ꯑꯗꯨꯕꯨ ꯕꯦꯝ, ꯅꯪꯗꯤ ꯋꯥꯒꯅꯨꯀꯣ. ꯅꯪꯒꯤ ꯁꯔꯨꯛꯁꯨ ꯌꯥꯎꯅ ꯑꯩꯅ ꯂꯣꯏꯅ ꯋꯥꯖꯒꯦ. ꯊꯣꯏ, ꯑꯩ ꯌꯥꯝ ꯋꯥꯔꯦ. ꯅꯪ ꯑꯩꯒꯤ ꯏꯇꯧꯁꯤ ꯌꯦꯡꯕ ꯉꯝꯃꯤꯕ꯭ꯔꯣ? ꯅꯠꯇꯦ, ꯅꯪꯅ ꯍꯥꯏꯈꯤꯗꯥꯏꯅꯦ ꯑꯩ ꯌꯥꯎꯗ꯭ꯔꯗꯤ ꯃꯄꯣꯛꯁꯤꯃꯒꯤ ꯍꯤꯡꯕ ꯉꯝꯃꯣꯏꯅ. ꯑꯗꯨꯒ ꯀꯔꯤꯒꯤ ꯑꯩꯕꯨꯗꯤ ꯏꯗꯣꯝ ꯊꯝꯕꯤꯔꯝꯃꯤꯕ꯭ꯔꯣ? ꯑꯩ ꯉꯁꯤꯁꯨ ꯅꯪꯕꯨ ꯉꯥꯏꯔꯤꯌꯦ ꯊꯣꯏ. ꯑꯃꯠꯇ ꯌꯥꯎꯗ꯭ꯔꯕ ꯅꯪꯒꯤ ꯅꯨꯡꯁꯤꯕꯗꯣ ꯑꯩ ꯈꯪꯈꯤꯗ꯭ꯔꯦ. ꯈꯪꯉꯦ, ꯅꯪ ꯑꯩꯕꯨ ꯁꯣꯏꯗꯅ ꯋꯥꯔꯧꯔꯝꯒꯅꯤ ꯍꯥꯏꯕ. ꯑꯗꯨꯕꯨ ꯊꯣꯏ, ꯃꯊꯪꯒꯤ ꯃꯄꯣꯛ ꯍꯥꯏꯕꯗꯨꯅꯕꯨ ꯂꯩꯔꯝꯃꯕꯗꯤ ꯑꯩ ꯅꯪꯕꯨ ꯃꯤꯀꯨꯞ ꯑꯃ ꯐꯥꯎꯕ ꯊꯥꯗꯣꯛꯂꯣꯏꯌꯦ ꯊꯣꯏ. ꯅꯨꯡꯁꯤꯕ ꯀꯔꯤꯅꯣ ꯈꯪꯂꯛꯂꯕ ꯃꯇꯝꯁꯤꯗ ꯉꯁꯤꯗꯤ ꯑꯉꯥꯎꯕ ꯍꯥꯏꯕꯗꯨ ꯑꯣꯏꯔꯦ. ꯅꯪ ꯑꯃꯨꯛꯇ ꯍꯜꯂꯛꯈꯣ.